ꯄꯨꯡ 11 ꯇꯥꯕ ꯃꯇꯝꯗ ꯃꯐꯝꯁꯤꯃꯛꯇꯗ ꯗꯤꯄꯥꯔꯠꯃꯦꯟꯒꯤ ꯃꯔꯤ ꯂꯩꯅꯕ ꯗꯥꯏꯇ ꯂꯧꯕ ꯉꯝꯕ ꯃꯤꯑꯣꯏꯁꯤꯡ ꯑꯃꯁꯨꯡ ꯀꯟꯇ꯭ꯔꯦꯛꯇꯔꯒꯤ ꯁꯥꯏꯠꯇꯒꯤ ꯃꯤꯑꯣꯏꯁꯤꯡ ꯀꯧꯔꯒ ꯑꯩꯈꯣꯏ ꯑꯄꯨꯟꯕ ꯃꯤꯐꯝ ꯑꯃ ꯐꯝꯃꯒ ꯂꯝꯕꯤꯁꯦ ꯁꯦꯝꯂꯛꯇ꯭ꯔꯤꯕꯒꯤ ꯃꯔꯝ ꯀꯔꯤꯒꯤꯅꯣ ꯍꯥꯏꯕꯗꯨ ꯃꯤꯌꯥꯝ ꯈꯪꯅ ꯂꯥꯎꯊꯣꯛꯂꯒꯗꯕꯅꯤ꯫ Surjit, co-convener AKRUCO, All Kongba Road United Club Organisation, ꯑꯀ꯭ꯔꯨꯀꯣꯅ ꯌꯥꯝꯅ ꯐꯤꯕꯝ ꯁꯣꯛꯅ ꯂꯩꯔꯕ ꯏꯝꯐꯥꯜ ꯌꯥꯏꯔꯤꯄꯣꯛ ꯔꯣꯗꯀꯤ ꯁꯔꯨꯛ ꯌꯥꯝꯅ ꯍꯦꯟꯅ ꯁꯥꯊꯤꯅ ꯁꯣꯛꯏꯕ ꯀꯣꯡꯕ ꯕ꯭ꯔꯤꯖ ꯇꯨ ꯀꯩꯔꯥꯎ ꯁꯂꯝ ꯐꯥꯎꯕꯒꯤ ꯃꯅꯨꯡꯗ ꯂꯩꯔꯤꯕ ꯌꯥꯝꯅ ꯐꯤꯕꯝ ꯐꯠꯇ꯭ꯔꯕ ꯂꯝꯕꯤ ꯑꯁꯤ ꯁꯦꯝꯕꯤꯅꯅꯕ ꯇꯛꯁꯟꯗꯨꯅ ꯃꯇꯝ ꯀꯨꯏꯅꯒꯤ ꯃꯃꯥꯡꯗꯒꯤ ꯂꯥꯛꯈꯤꯕꯗꯨ ꯁꯦꯝꯕꯤꯔꯛꯇꯕꯗꯒꯤ ꯑꯩꯈꯣꯏꯅ ꯅꯍꯥꯟ ꯇꯥꯡ 19ꯒꯤ ꯑꯍꯤꯡ ꯅꯣꯡꯌꯥꯏꯗꯒꯤ ꯂꯝꯕꯤ ꯊꯤꯡꯕ ꯌꯥꯎꯅ ꯑꯀꯟꯕ ꯈꯣꯡꯖꯪ ꯀꯌꯥ ꯆꯪꯁꯤꯜꯂꯛꯄ ꯉꯁꯤꯒ ꯅꯨꯃꯤꯠ 4ꯅꯤ ꯁꯨꯖꯜꯂꯕ ꯐꯥꯎꯕꯗ ꯒꯣꯔꯃꯦꯟꯠꯀꯤ ꯑꯃꯁꯨꯡ ꯃꯔꯤ ꯂꯩꯅꯕ ꯗꯤꯄꯥꯔꯠꯃꯦꯟꯠ, ꯀꯟꯇ꯭ꯔꯦꯛꯇꯔꯒꯤ ꯁꯥꯏꯠꯇꯒꯤ ꯄꯣꯖꯤꯇꯤꯚ ꯑꯣꯏꯕ ꯔꯦꯁꯄꯣꯟꯁ ꯑꯃꯠꯇ ꯂꯥꯛꯇꯕꯗꯒꯤ ꯉꯁꯤ ꯅꯨꯡꯊꯤꯜ ꯄꯨꯡ 1 ꯍꯦꯛ ꯇꯥꯕ ꯃꯇꯝꯗꯒꯤ ꯑꯩꯈꯣꯏ ꯀꯣꯡꯕ ꯁꯕ ꯁ꯭ꯇꯦꯁꯟꯗꯒꯤ ꯄꯤꯔꯤꯕ ꯏꯂꯦꯛꯇ꯭ꯔꯤꯁꯤꯇꯤ ꯂꯥꯏꯟ ꯄꯨꯝꯅꯃꯛ ꯑꯩꯈꯣꯏ ꯁꯠ ꯗꯥꯎꯟ ꯇꯧꯖꯔꯒꯅꯤ꯫ ꯑꯗꯨꯒ ꯏꯔꯦꯟꯕꯨꯡ ꯋꯥꯇꯔ ꯁꯄ꯭ꯂꯥꯏꯅ ꯄꯤꯔꯤꯕ ꯏꯁꯤꯡ ꯂꯥꯏꯟ ꯈꯨꯗꯤꯡꯃꯛꯁꯨ ꯑꯩꯈꯣꯏ ꯁꯠ ꯗꯥꯎꯟ ꯇꯧꯕꯒꯤ ꯈꯣꯡꯖꯪ ꯉꯁꯤ ꯅꯨꯡꯊꯤꯜ ꯄꯨꯡ 1 ꯍꯦꯛ ꯇꯥꯕ ꯃꯇꯝꯗꯒꯤ ꯆꯪꯁꯤꯟꯖꯔꯒꯅꯤ꯫ ꯑꯁꯤ ꯌꯧꯅ ꯑꯩꯈꯣꯏꯅ ꯑꯀꯟꯕ ꯈꯣꯡꯖꯪ ꯆꯪꯁꯤꯜꯂꯕ ꯐꯥꯎꯕꯗ ꯒꯣꯔꯃꯦꯟꯠ ꯑꯃꯁꯨꯡ ꯃꯔꯤ ꯂꯩꯅꯕ ꯗꯤꯄꯥꯔꯠꯃꯦꯟꯠ ꯑꯗꯨꯒ ꯀꯟꯇ꯭ꯔꯦꯛꯇꯔꯒꯤ ꯁꯥꯏꯠꯇꯒꯤ ꯋꯥꯐꯝ ꯑꯃꯐꯥꯎ ꯊꯝꯂꯛꯇ꯭ꯔꯒꯗꯤ ꯑꯩꯈꯣꯏꯅ ꯌꯥꯝꯅ ꯀꯟꯕ ꯈꯣꯡꯖꯪ ꯃꯈꯜ ꯃꯈꯥ ꯀꯌꯥ ꯆꯪꯁꯤꯟꯅꯕ ꯁꯦꯝ ꯁꯥꯔꯛꯄꯒꯤ ꯃꯅꯨꯡ ꯆꯟꯅ ꯉꯁꯤ ꯑꯍꯤꯡ ꯅꯣꯡꯌꯥꯏꯗꯒꯤ ꯑꯩꯈꯣꯏ ꯂꯝꯕꯤꯁꯤꯗ ꯍꯥꯟꯅ ꯑꯩꯈꯣꯏꯅ ꯇꯧꯔꯤꯕ ꯊꯤꯡꯕꯒꯤ ꯈꯣꯡꯖꯪꯗ ꯀꯣꯟꯁꯤꯜꯂꯝꯗꯕ ꯁ꯭ꯀꯨꯜ, ꯀꯣꯂꯦꯖ, ꯑꯗꯨꯒ ꯆꯠꯊꯣꯛ ꯆꯠꯁꯤꯟ ꯇꯧꯔꯤꯕ ꯏꯁꯦꯟꯁꯤꯌꯦꯜ ꯁꯥꯔꯚꯤꯁ ꯄꯨꯝꯅꯃꯛ ꯊꯤꯡꯖꯤꯜꯂꯀꯥꯟꯗ ꯑꯩꯈꯣꯏꯅ ꯀꯣꯝꯊꯣꯛꯀꯗꯕꯁꯤ ꯑꯅꯥ ꯑꯌꯦꯛ, ꯑꯁꯤ ꯑꯅꯥꯒ ꯃꯔꯤ ꯂꯩꯅꯕ, ꯑꯗꯨꯒ ꯏꯂꯦꯛꯇ꯭ꯔꯣꯅꯤꯛ ꯑꯦꯟ ꯄ꯭ꯔꯤꯟꯠ ꯃꯦꯗꯤꯌꯥ ꯅꯠꯇꯅ ꯑꯇꯩ ꯃꯈꯜ ꯑꯃꯠꯇꯒꯤ ꯀꯔꯤꯒꯨꯝꯕ ꯍꯤꯔꯝ ꯑꯃꯠꯇꯒ ꯃꯔꯤ ꯂꯩꯅꯕ ꯒꯥꯔꯤ ꯆꯠꯊꯣꯛ ꯆꯠꯁꯤꯟ ꯇꯧꯕ ꯂꯝꯕꯤꯁꯤꯗ ꯄꯨꯝꯊꯤꯡ ꯊꯤꯡꯂꯒꯅꯤ ꯍꯥꯏꯗꯨꯅ ꯑꯩꯈꯣꯏ ꯑꯀ꯭ꯔꯨꯀꯣꯒꯤ ꯃꯥꯏꯀꯩꯗꯒꯤ ꯉꯁꯤ ꯂꯥꯎꯊꯣꯛꯆꯕꯒ ꯂꯣꯏꯅꯅ ꯃꯁꯤꯃ ꯐꯥꯎ ꯃꯅꯥ ꯀꯜꯂꯕ ꯒꯣꯔꯃꯦꯟꯠ ꯑꯃꯁꯨꯡ ꯃꯔꯤ ꯂꯩꯅꯕ ꯗꯤꯄꯥꯔꯠꯃꯦꯟꯠ ꯑꯗꯨꯒ ꯀꯟꯇ꯭ꯔꯦꯛꯇꯔꯒꯤ ꯁꯥꯏꯠꯇꯒꯤ ꯇꯥꯕꯤꯔꯛꯇ꯭ꯔꯒꯗꯤ ꯑꯩꯈꯣꯏ ꯂꯝꯗꯝ ꯁꯣꯝꯗ ꯂꯩꯔꯤꯕ ꯄ꯭ꯔꯖꯥ ꯁꯦꯛꯁꯟ ꯑꯀ꯭ꯔꯨꯀꯣꯒꯤ ꯑꯣꯏꯅ ꯂꯩꯔꯤꯕ ꯌꯨꯅꯤꯠ 26 ꯑꯃꯁꯨꯡ ꯃꯩꯔꯥ ꯄꯥꯏꯕꯤ ꯌꯨꯅꯤꯠ 45ꯁꯤꯒ ꯑꯩꯈꯣꯏ ꯄꯨꯟꯁꯤꯜꯂꯒ ꯍꯌꯦꯡ ꯑꯌꯨꯛ ꯄꯨꯡ 11 ꯇꯥꯕ ꯃꯇꯝꯗ ꯃꯐꯝꯁꯤꯃꯛꯇꯗ ꯗꯤꯄꯥꯔꯠꯃꯦꯟꯠꯀꯤ ꯃꯔꯤ ꯃꯔꯤ ꯂꯩꯅꯕ ꯗꯥꯏꯇ ꯂꯧꯕ ꯉꯝꯕ ꯃꯤꯑꯣꯏꯁꯤꯡ ꯑꯃꯁꯨꯡ ꯀꯟꯇ꯭ꯔꯦꯛꯇꯔꯒꯤ ꯁꯥꯏꯠꯇꯒꯤ ꯃꯤꯑꯣꯏꯁꯤꯡ ꯀꯧꯔꯒ ꯑꯩꯈꯣꯏ ꯑꯄꯨꯟꯕ ꯃꯤꯐꯝ ꯑꯃ ꯐꯝꯃꯒ ꯂꯝꯕꯤꯁꯦ ꯁꯦꯝꯂꯛꯇ꯭ꯔꯤꯕꯒꯤ ꯃꯔꯝ ꯀꯔꯤꯒꯤꯅꯣ ꯍꯥꯏꯕꯗꯨ ꯃꯤꯌꯥꯝ ꯈꯪꯅ ꯂꯥꯎꯊꯣꯛꯂꯒꯗꯕꯅꯤ꯫ ꯀꯔꯤꯒꯨꯝꯕ ꯃꯁꯤꯗ ꯀꯟꯇ꯭ꯔꯦꯛꯇꯔ ꯑꯃꯁꯨꯡ ꯗꯤꯄꯥꯔꯠꯃꯦꯟꯒꯤ ꯃꯤꯑꯣꯏꯁꯤꯡ ꯂꯥꯛꯇ꯭ꯔꯒꯗꯤ ꯃꯗꯨꯗ ꯑꯀꯨꯞꯄꯅ ꯂꯧꯔꯛꯄ ꯐꯤꯔꯦꯞ ꯈꯨꯗꯤꯡꯃꯛꯇ ꯃꯔꯤ ꯂꯩꯅꯕ ꯗꯤꯄꯥꯔꯠꯃꯦꯟ ꯑꯃꯁꯨꯡ ꯀꯟꯇ꯭ꯔꯦꯛꯇꯔꯅ ꯗꯥꯏꯇ ꯄꯨꯒꯗꯕꯅꯤ꯫ ꯑꯗꯨꯒ ꯂꯣꯏꯅꯅ ꯑꯩꯈꯣꯏꯅ ꯍꯌꯦꯡ ꯉꯁꯤ ꯑꯍꯤꯡ ꯅꯣꯡꯌꯥꯏꯗꯒꯤ ꯆꯪꯁꯤꯟꯒꯗꯕ ꯑꯀꯟꯕ ꯈꯣꯡꯖꯪ ꯃꯈꯜ ꯑꯃꯠꯇꯒꯤ ꯒꯥꯔꯤ ꯆꯠꯄ ꯌꯥꯔꯣꯏ ꯑꯅ ꯊꯤꯡꯉꯤꯕꯁꯤꯗ ꯑꯐ ꯐꯠꯇ ꯊꯣꯛꯂꯛꯄ ꯈꯨꯗꯤꯡꯃꯛꯁꯨ ꯃꯔꯤ ꯂꯩꯅꯕ ꯗꯤꯄꯥꯔꯠꯃꯦꯟ ꯑꯃꯁꯨꯡ ꯀꯟꯇ꯭ꯔꯦꯛꯇꯔꯒꯤ ꯁꯥꯏꯠꯇꯒꯤ ꯄꯨꯒꯗꯕꯅꯤ ꯍꯥꯏꯕ ꯋꯥꯐꯝꯁꯤꯃꯒ ꯑꯩꯈꯣꯏ ꯑꯀꯨꯀꯣꯒꯤ ꯃꯥꯏꯀꯩꯗꯒꯤ ꯑꯀꯟꯕ ꯋꯥꯐꯝꯁꯤꯃꯒ ꯊꯝꯖꯔꯤ꯫